ꯅꯨꯄꯥꯅꯤ ꯀꯥꯟꯅ ꯇꯧꯔꯤꯁꯤꯅꯅꯦ ꯀꯔꯤꯝꯇ ꯀꯥꯟꯅꯗꯕꯅꯦꯕ ꯈ꯭ꯋꯥꯡꯒꯁꯦ ꯂꯣꯏꯅ ꯇꯦꯛꯄ ꯇꯥꯔꯦ ꯃꯥ ꯂꯩꯔꯝꯃꯕꯗꯤꯅꯦ ꯏꯁꯤꯡꯇ ꯍꯣꯜꯂꯕꯁꯨ ꯀꯥꯟꯅꯒꯗꯕꯅꯤ ꯅꯣꯡꯉꯥꯟꯕꯒꯅꯅꯦ ꯕꯦꯟꯗꯔ ꯃꯈꯣꯡꯗꯣ ꯁꯪꯗꯨꯒꯤ ꯍꯦꯛꯇ ꯇꯧꯅꯦꯕ ꯃꯁꯤ ꯅꯨꯄꯥꯁꯦ ꯀꯝꯗꯧꯅ ꯉꯥꯡꯅꯗꯣꯏꯅꯣ ꯈꯪꯗꯦ ꯐꯤꯔꯣꯜꯅ ꯃꯔꯨ ꯑꯃ ꯃꯣꯠꯂꯤꯕ ꯁꯨ ꯅꯩꯁꯜꯂꯒ ꯄꯨꯁꯜꯂꯛꯑꯒ ꯎꯄꯨꯗ ꯍꯦꯛꯇ ꯍꯥꯞꯆꯜꯂꯝꯒꯅꯦꯕ ꯃꯥꯒꯤ ꯐꯤꯔꯣꯜ ꯁꯨꯕꯗ ꯑꯩꯁꯦ ꯂꯣꯏꯅ ꯇꯤꯛꯑꯕꯅꯤ ꯁꯔꯨ ꯁꯔꯥꯡꯒꯥꯁꯦ ꯎꯄꯨ ꯃꯅꯨꯡꯗꯅ ꯑꯃꯣꯠꯄ ꯐꯤꯔꯣꯜ ꯀꯌꯥ ꯅꯝꯁꯤꯜꯂꯝꯃꯤꯖꯥꯠꯅꯣ ꯑꯃꯨꯛꯇ ꯆꯪꯗꯨꯅ ꯌꯦꯡꯈꯤꯒꯦ ꯑꯁꯨꯝꯅ ꯂꯩꯃ ꯑꯗꯨ ꯏꯃꯨꯡꯗ ꯆꯪꯂꯛꯂꯝꯃꯤ ꯃꯍꯥꯛꯅ ꯇꯣꯝꯄꯣꯛꯅ ꯁꯦꯠꯂꯨ ꯆꯥꯔꯨꯕ ꯐꯤꯔꯣꯜ ꯑꯃꯣꯠꯄꯁꯤꯡ ꯑꯗꯨꯕꯨ ꯁꯨꯗꯣꯛꯀꯦ ꯍꯥꯏꯗꯨꯅ ꯎꯄꯨ ꯑꯗꯨ ꯍꯥꯡꯇꯣꯛꯂꯨꯕ ꯃꯇꯝ ꯑꯗꯨꯗ ꯌꯥꯝꯈ꯭ꯔꯕ ꯁꯦꯟꯐꯝ ꯀꯌꯥ ꯑꯃ ꯌꯥꯎꯔꯝꯃꯤ ꯁꯦꯟꯐꯝ ꯑꯗꯨ ꯎꯕꯗ ꯂꯩꯃꯗꯤ ꯄꯨꯡꯉꯛꯑꯝꯃꯤ ꯏꯁ ꯑꯁꯨꯛ ꯌꯥꯝꯕ ꯄꯩꯁꯥꯁꯤꯗꯤ ꯀꯗꯥꯏꯗꯒꯤꯅꯣ ꯇꯧꯔꯤꯁꯤꯗꯤ ꯐꯤꯔꯣꯜꯁꯤꯡꯗꯤ ꯑꯃꯠꯇꯕꯨ ꯌꯥꯎꯔꯝꯗ꯭ꯔꯦꯃꯦ ꯇꯧꯔꯤꯁꯦ ꯑꯩꯅ ꯎꯔꯤꯁꯤꯕꯨ ꯃꯪꯂ ꯇꯥꯏꯕꯪꯂ ꯇꯧꯔꯤꯁꯤꯕꯣ ꯑꯁꯨꯝꯅ ꯇꯣꯝꯄꯣꯛ ꯑꯗꯨ ꯌꯨ ꯉꯥꯎꯗꯨꯅ ꯂꯥꯎꯔꯒ ꯆꯪꯂꯛꯂꯝꯃꯤ ꯂꯩꯃꯁꯨ ꯃꯄꯥꯟꯗ ꯊꯣꯛꯂꯛꯂꯝꯃꯤ ꯑꯗꯨꯒ ꯇꯣꯝꯄꯣꯛꯇ ꯑꯁꯨꯝꯅ ꯍꯥꯏꯔꯝꯃꯤ ꯅꯣꯡꯉꯥꯟꯕꯒꯅꯦ ꯌꯨ ꯉꯥꯎꯔꯒ ꯂꯝꯕꯤ ꯁꯣꯛꯇꯅꯦ ꯀꯣꯏꯂꯥꯎ ꯂꯥꯎꯔ ꯆꯠꯂꯤꯗꯨꯕꯨ ꯏꯀꯥꯏꯕꯒ ꯑꯃꯠꯇ ꯈꯪꯗ꯭ꯔꯕꯣ ꯑꯩꯗꯤꯅꯦ ꯏꯀꯥꯏꯕꯅ ꯂꯣꯏꯔꯕꯅꯤ ꯌꯨꯝꯗꯒꯤꯅꯦ ꯃꯄꯥꯟꯒ ꯊꯣꯛꯀꯗꯧꯕ ꯇꯜꯂꯕꯅꯤ ꯂꯩꯀꯥꯏ ꯃꯤꯌꯥꯝꯅꯅꯦ ꯌꯨ ꯉꯥꯎꯕ ꯇꯣꯝꯄꯣꯛꯀꯤ ꯅꯨꯄꯤ ꯂꯥꯛꯑꯦꯅꯅꯦ ꯃꯨꯔꯨꯝ ꯁꯣꯟꯅꯕꯅ ꯂꯣꯏꯔꯕꯅꯤ ꯂꯝꯕꯤ ꯁꯣꯔꯣꯛꯇ ꯑꯩꯗꯤ ꯏꯀꯥꯏꯕꯅ ꯂꯣꯏꯔꯕꯅꯤ ꯃꯣꯏꯅꯅꯦ ꯀꯂꯛꯇꯅ ꯃꯤꯋꯥ ꯉꯥꯡꯅꯔꯛꯏꯕꯅꯤ ꯑꯩꯅ ꯂꯝꯕꯤ ꯁꯣꯔꯣꯛꯇꯅꯦ ꯂꯥꯎ ꯈꯣꯡꯗꯅ ꯃꯣꯗꯥ ꯅꯨꯡꯉꯥꯏꯅ ꯆꯠꯄꯁꯤꯗꯅꯦ ꯃꯣꯏ ꯀꯂꯛꯇꯅ ꯃꯤꯋꯥ ꯉꯥꯡꯅꯔꯤꯕꯅꯤ ꯅꯅꯥꯗꯅꯦ ꯇꯥꯔꯨꯅꯨ ꯃꯋꯥ ꯑꯝꯇ ꯂꯧꯗꯦ ꯑꯩꯅꯦ ꯅꯪꯒ ꯋꯥ ꯉꯥꯡꯅꯕꯒ ꯉꯝꯖꯄꯣꯠꯇꯦ ꯃꯁꯤꯒ ꯂꯥꯏꯔꯤ ꯑꯩꯅ ꯍꯧꯖꯤꯛꯇ ꯐꯤꯔꯣꯜ ꯁꯨꯒꯦ ꯍꯥꯏꯗꯨꯅ ꯎꯄꯨꯗꯒꯤ ꯅꯪꯒꯤ ꯐꯤꯔꯣꯜ ꯑꯃꯣꯠꯄ ꯈꯔ ꯂꯧꯊꯣꯛꯀꯦ ꯍꯥꯏꯗꯨꯅ ꯎꯄꯨ ꯑꯗꯨ ꯍꯥꯡꯇꯣꯛꯂꯨꯕꯗ ꯌꯥꯝꯈ꯭ꯔꯕ ꯁꯦꯟꯐꯝ ꯃꯌꯥꯝ ꯑꯃ ꯌꯥꯎ ꯂꯩꯔꯝꯃꯦꯃꯤ ꯎꯄꯨꯗ ꯀꯗꯥꯏꯗꯒꯤꯅꯣꯕ ꯐꯤꯔꯣꯜꯗꯤ ꯑꯃꯠꯇ ꯌꯥꯎꯔꯝꯗꯦꯃꯤ ꯍꯩꯁ ꯃꯗꯨꯗꯤ ꯉꯁꯥꯏ ꯑꯩꯅ ꯊꯦꯡꯅꯔꯛꯏꯕ ꯑꯗꯨ ꯂꯥꯏ ꯐꯠꯇꯕ ꯁꯔꯣꯏ ꯉꯥꯔꯣꯏ ꯍꯥꯏꯕꯗꯨ ꯁꯣꯏꯗꯅ ꯑꯣꯏꯔꯝꯕ ꯇꯥꯏ ꯀꯩꯗꯧꯔꯒꯦ ꯑꯃꯨꯛ ꯅꯊꯟꯗ ꯃꯨꯔꯨꯝꯒ ꯁꯣꯜꯂꯤꯗꯨꯕꯨ ꯀꯩꯁꯨ ꯇꯧꯗꯦ ꯄꯩꯁꯥꯗꯨꯗꯤ ꯑꯩꯈꯣꯏ ꯈꯨꯟꯒꯤ ꯄꯔꯥꯅ ꯑꯩꯕꯨ ꯊꯥꯡ ꯁꯥꯕ ꯌꯥꯝ ꯍꯩ ꯍꯥꯏꯗꯨꯅ ꯔꯣꯜ ꯑꯣꯏꯅ ꯄꯤꯔꯛꯄꯅꯤ ꯑꯩꯁꯨ ꯉꯔꯥꯡ ꯅꯪꯉꯣꯟꯗ ꯍꯥꯏꯒꯦ ꯇꯧꯔꯒ ꯀꯥꯎꯊꯣꯛꯄꯅꯤ ꯐꯤꯔꯣꯜꯁꯤꯡ ꯑꯗꯨꯅ ꯑꯩꯅ ꯑꯩꯈꯣꯏ ꯈꯨꯟꯒꯤ ꯂꯩꯇ ꯂꯥꯏꯔꯕ ꯑꯍꯟꯁꯤꯡꯗ ꯂꯣꯏꯅ ꯄꯤꯊꯣꯛꯈ꯭ꯔꯕꯅꯤ ꯑꯩꯒꯤꯗꯤ ꯑꯍꯟꯕ ꯑꯣꯏꯅ ꯂꯣꯏꯅ ꯂꯩꯔꯒꯦ ꯍꯥꯏꯗꯨꯅ ꯑꯣ ꯃꯗꯨꯕꯨ ꯑꯣꯏꯔꯗꯤ ꯐꯩ ꯑꯩꯗꯤ ꯃꯪꯒ ꯆꯞ ꯃꯥꯟꯅꯔꯨꯔꯕꯅꯤ ꯑꯗꯣ ꯆꯥꯛ ꯆꯥꯅꯕ ꯇꯧꯔꯁꯦ ꯆꯥꯛ ꯂꯣꯏꯔꯒ ꯉꯁꯥꯏꯗꯒꯤ ꯂꯩꯔꯕꯅꯤ ꯑꯩꯁꯨ ꯅꯪ ꯂꯥꯛꯄ ꯉꯥꯏꯕ ꯑꯣꯏꯅ ꯐꯤꯔꯣꯟꯕꯨ ꯐꯩꯅꯥꯝ ꯁꯨꯗꯣꯛꯈ꯭ꯔꯕꯅꯤ ꯆꯥꯛ ꯆꯥꯅꯕ ꯇꯧꯔꯁꯤ ꯂꯥꯛꯑꯣ ꯌꯨꯝꯁꯤꯕꯨ ꯀꯅꯥ ꯀꯅꯥ ꯂꯩꯒꯦ ꯃꯤ ꯂꯩꯔꯒꯗꯤ ꯃꯄꯥꯟꯗ ꯊꯣꯛꯄꯤꯔꯛꯑꯣ ꯃꯤ ꯂꯥꯛꯏꯌꯦ ꯀꯅꯥ ꯂꯩꯒꯦ ꯏꯄꯥ ꯏꯕꯨꯡꯉꯣ ꯀꯩ ꯇꯥꯟꯅꯁꯦ ꯍꯥꯏꯕ ꯊꯥꯡ ꯁꯥꯕꯒꯤ ꯑꯣꯏꯔꯒꯗꯤ ꯅꯆꯥ ꯃꯇꯝ ꯈꯔꯒꯤ ꯑꯣꯏꯅꯗꯤ ꯊꯥꯡ ꯁꯥꯕ ꯑꯁꯤ ꯂꯦꯞꯆꯈꯤꯒꯦ ꯍꯥꯏꯗꯨꯅ ꯈꯟꯖꯔꯤꯌꯦ ꯏꯕꯨꯡꯉꯣ ꯏꯄꯥꯗꯤ ꯊꯥꯡ ꯁꯥꯕꯒꯤ ꯂꯥꯛꯄ ꯅꯠꯇꯦ ꯏꯄꯥꯗꯤ ꯃꯐꯝ ꯈꯨꯗꯤꯡꯒꯤ ꯆꯠꯇꯨꯅ ꯆꯠꯅꯤꯕ ꯑꯃꯅꯤ ꯏꯄꯥꯒꯤꯅꯤ ꯍꯥꯏꯕꯗ ꯀꯅꯥꯃꯠꯇ ꯂꯩꯇ꯭ꯔꯦ ꯏꯕꯨꯡꯉꯣꯅ ꯌꯥꯔꯒꯗꯤ ꯆꯥꯅ ꯊꯛꯅꯕ ꯈꯤꯇ ꯍꯥꯞꯄꯤꯌꯨꯕ ꯏꯄꯥ ꯏꯕꯨꯡꯉꯣ ꯅꯆꯥꯗꯤ ꯈꯪꯖꯍꯧꯗ꯭ꯔꯦ ꯏꯄꯥ ꯏꯕꯨꯡꯉꯣꯗꯤ ꯅꯍꯥꯟ ꯃꯈꯩ ꯌꯥꯝ ꯋꯥꯅ ꯍꯤꯡꯂꯝꯂꯤꯕ ꯑꯣꯏꯔꯦ ꯅꯆꯥ ꯌꯨꯝꯁꯤꯗ ꯂꯦꯡꯁꯟꯕꯤꯌꯨ ꯅꯆꯥꯅ ꯏꯄꯥꯒꯤ ꯁꯦꯕꯥ ꯇꯧꯖꯒꯦ ꯑꯁꯨꯝꯅ ꯇꯣꯝꯄꯣꯛꯀ ꯂꯩꯃꯒꯅ ꯆꯠꯅꯤꯕ ꯑꯍꯜ ꯑꯗꯨꯒꯤꯗꯃꯛꯇ ꯃꯊꯦꯜ ꯀꯌꯥ ꯂꯥꯡꯂꯗꯨꯅ ꯑꯍꯜ ꯑꯗꯨꯕꯨ ꯃꯕꯨꯛ ꯄꯦꯟꯅ ꯄꯤꯖꯔꯝꯃꯤ ꯑꯗꯨꯒ ꯂꯩꯃꯅ ꯑꯍꯜ ꯑꯗꯨꯗ ꯑꯁꯨꯝꯅ ꯑꯃꯨꯛ ꯍꯥꯏꯔꯛꯂꯝꯃꯤ ꯏꯄꯥ ꯏꯕꯨꯡꯉꯣ ꯉꯁꯤꯗꯤ ꯅꯆꯥꯒꯤ ꯌꯨꯝꯁꯤꯗ ꯄꯣꯊꯥꯕꯤꯈ꯭ꯔꯣ ꯑꯣꯟꯊꯣꯛꯅꯁꯨ ꯊꯧꯖꯥꯜ ꯍꯩꯇꯀꯣ ꯏꯕꯦꯝꯃ ꯅꯪ ꯑꯃꯗꯤ ꯅꯄꯨꯔꯣꯏꯕ ꯅꯈꯣꯏ ꯑꯅꯤꯕꯨ ꯇꯥꯏꯕꯪ ꯁꯦꯝꯕ ꯃꯄꯨ ꯃꯥꯅ ꯃꯇꯝ ꯆꯨꯞꯄꯗ ꯊꯧꯖꯥꯟꯕꯤꯕ ꯑꯣꯏꯌꯨꯀꯣ ꯏꯄꯥ ꯏꯕꯨꯡꯉꯣ ꯃꯁꯤꯗꯤ ꯅꯆꯥ ꯑꯩꯈꯣꯏꯅ ꯏꯄꯥꯒꯤ ꯉꯝꯖꯕ ꯁꯦꯕꯥ ꯈꯔ ꯈꯛꯇ ꯇꯧꯖꯕꯅꯤ ꯅꯨꯄꯤ ꯃꯆꯥ ꯅꯈꯣꯏ ꯑꯅꯤꯒꯤ ꯆꯥꯟꯕꯤꯕ ꯊꯧꯖꯥꯜ ꯍꯩꯕ ꯃꯇꯧꯁꯤ ꯎꯕꯗ ꯏꯄꯥ ꯄꯨꯡꯄꯦꯟ ꯄꯦꯜꯂꯦ ꯃꯗꯨꯅ ꯅꯈꯣꯏ ꯑꯅꯤꯅ ꯄꯥꯝꯖꯕ ꯕꯣꯔ ꯑꯃꯅꯤꯌꯨ ꯏꯄꯥꯅ ꯕꯣꯔ ꯑꯗꯨ ꯅꯈꯣꯏ ꯑꯅꯤꯗ ꯁꯣꯏꯗꯅ ꯄꯤꯔꯝꯒꯦ ꯑꯁꯨꯝꯅ ꯇꯣꯝꯄꯣꯛꯅ ꯋꯥꯈꯜ ꯃꯨꯟꯅ ꯈꯜꯂꯕ ꯃꯇꯨꯡ ꯑꯁꯨꯝꯅ ꯍꯥꯏꯔꯛꯂꯝꯃꯤ ꯏꯄꯥ ꯏꯕꯨꯡꯉꯣ ꯉꯁꯤꯒꯤꯗꯤ ꯄꯣꯊꯥꯕꯤꯔꯣ ꯅꯆꯥꯅ ꯕꯣꯔ ꯑꯗꯨ ꯋꯥꯈꯜ ꯃꯨꯟꯅ ꯈꯜꯂꯕ ꯃꯇꯨꯡ ꯍꯌꯦꯡꯒꯤ ꯅꯨꯃꯤꯠꯇ ꯁꯣꯏꯗꯅ ꯅꯤꯔꯒꯦ ꯐꯔꯦ ꯑꯗꯣ ꯏꯕꯨꯡꯉꯣ ꯅꯤꯒꯗꯧꯔꯤꯕ ꯕꯣꯔ ꯑꯗꯣ ꯑꯐꯕꯗꯤ ꯑꯣꯏꯍꯟꯁꯤꯀꯣ ꯍꯥꯏꯔꯤꯕ ꯅꯨꯃꯤꯠ ꯑꯁꯤꯒꯤ ꯑꯍꯤꯡ ꯑꯗꯨ ꯇꯣꯝꯄꯣꯛ ꯑꯗꯨ ꯇꯨꯝꯊꯕ ꯌꯥꯗꯕ ꯃꯈꯩ ꯅꯤꯒꯗꯧꯔꯤꯕ ꯕꯣꯔ ꯑꯗꯨꯕꯨ ꯀꯔꯤ ꯑꯣꯏꯅ ꯅꯤꯁꯤꯒꯦ ꯍꯥꯏꯗꯨꯅ ꯋꯥꯈꯜ ꯃꯨꯟꯅ ꯈꯜꯂꯝꯃꯤ
Ibungo Tompo, Ipasu Satnaba Taurage, Ado Nangbu, Nigadoriba Boradubu Kalabro. Ipa ibungo. Nasana hing tumdaba makai munna khanjarabani. Aina thang sabada sijanaba mora amaga nungdang amaga lay. Nungdang ado aina taba atopane hek paikibada. Aina lepo he nungdang hek haidri phau nungdang ado adum thaduna lehambiu. Aduga mora aduna hek phamkiba mi ado aina chingkhatribo adum phamduna lehambiu. Ibungo Tompo, Nahaki Borasti, Kari Borno he. Madubu Pare, Aina Pigi Haikrabanina, Ai Madu Pirage, Nang Lim no Mak Pangboy Jaroko. Ipa ibungo. Nasana nijariba borasi konang thangda afabata nungaibata orekadoribani. Nasana munna khanjaraba matung nijaribani. Ipagi Ibungo, Nahakna Niba Borasi, Kamdona Afaba Orekadoribano Haibodo, Ipagi Wakana Lamba Pangre he. Adubu Pare. Ipa amuk chatlage ko. Laima, upu manungda yauriba paisasing ase hojik sijanaba amata yade ko. Aina nangwanda pradana pirakpani haibado aranba ngaktani. Ai nangwanda warising ado loina lirage. Asumna, Tompokna, Laimada, Warising adubu, Mayek Shenga, Loila Lirami. Tamo, kamai tawni tarishide. Sahi amagi matunda Sarway ngaru eduna, Tamo bulawala abadi, I quick you find over tautishe. Tamo, Nanga Tauri Tabakshe, Yamna Pataba Tabani Tamo. Laima, Nang Madugidam Takarshuagano, mi pipe of Hogano. Madunga took Nabagida Mactani, Ainanga Sai, Ipa Bunga the Guinea Horiba Borado. Nangi, Nungang Havigi Boraduna, Karinova Canadushe, Kamana to Twinova, Mina of Habanunga boarding you Haragamana. Magi nung se mina pairaga adum jaiduna le halugana kari kanaba bono nana saini didubo nangi nung se mina huragi ne pakaliraba nangi nung macha se mina ketobugi hurandoino laima nung mangi ne pakategi wana tene aina li babwarduna aikoi se nungai phana palada bani ne chahi amagi matungdagi hojikti paisasing ase amata sijana ba yade aishu sidagidi julanga amata tha aroida bani aishu thang saba tek tek haurada bani Sahi amadi ekhoi wa suwana paisasing ase kaidana lainaba honasi sahi amagi matungdagidi ekhoi paisasing ase sijanaraga nungai phana paladrabani nang kai sumi paigano aina haising se thajo Asumna, Sahi Amasujalakami, Tompoksu, Sumang the Pamduna, Tang Shaduna Lerami, Saring Aruedushu, Hainakibi Matungina, Tompoki Mayumda, Laklami. Hai Tompo, Aikoi Anina, Hainakibagi Matungina, Nashishe, Sahi Ama, Chapsana Mapung Parabani. Aduna, Aina Shilak Libase, Nangulo Balak Libani. Aishu, Adom Lakpa, Nasaidagi Nairam Libani. Tanga Semina Hana or Datarambani, Masiam Toloshangi Haiduna, Adom Naina Saram Libani. Parasedo, Chatnabatarashi, Yaragadi, Aiginundangsi Amtapabi Aga. Jotla sida amtakana thabira uba aina thaba se ngamdreba Asumna saruna aduna Tompona Paribu Nungdang ado Paidaga Yotla duda Kana Thara Adudi nang haktang nungdang asina yotla sida ni hak tharongko ai imungda amukta changkhige thanga se hek sabaloibaga aikoi ani chatnaba tawrasi Karina Maigi Nungangi Mataushidi Aina Tarik Libusi, Panadi Quidabani, Tado Pushunga Yadime, Adam Naptuna Lame, Kushida. Tabasu, Suli Lipti. Tompo, I'm the Tolo, Mapanda. Tompo Shishung, Sidi Chunkibani, Shutok Toloteme. Ayuabani Adre, Nang Mapanam the Tolo. Kadi Toba Yauragi. Ai imungda, Tabakaralo Shalamane, I Shusatore Haiduna. Ado Kidauragi Nang Ibu, Adu Yankana Kauri Dubu. Kadino, Nangi Nungshina. Mashaidi Gedum, gay do the lady Shibo. Aina Tadokushu, Shuamaya de Tauriba, how good Pashuyadi, Kadino Taurishibo. Ay, Wabane Adreme, Nang Nundangase, Amukta Lepaluba. Ay di lepan ba ngamoybo, upay laydo mandebo. Nang nanundangado lepan ba ngamaga tamamo, ako any shoot sat na batawrasi. Ay di lepan ba ngamoy, upay laydo mande. Tompo, ay nang puto na sa larige.
ꯅꯪꯒꯤ ꯅꯨꯡꯗꯪꯁꯦ ꯑꯃꯨꯛꯇ ꯂꯦꯞꯄꯜꯂꯨꯕ ꯑꯩꯅ ꯄꯤꯈꯤꯕ ꯁꯦꯟꯐꯝ ꯃꯌꯥꯝ ꯑꯃꯗꯨꯁꯨ ꯅꯪ ꯂꯣꯏꯅ ꯑꯣꯏꯖꯔꯣ ꯑꯗꯨꯒ ꯑꯩꯅ ꯅꯪꯕꯨ ꯄꯨꯗꯨꯅ ꯆꯠꯀꯅꯤ ꯍꯥꯏꯕꯗꯨꯁꯨ ꯄꯨꯔꯔꯣꯏꯒꯦ ꯅꯪ ꯑꯗꯨꯝ ꯂꯩꯍꯧꯔꯣ ꯅꯨꯡꯗꯪꯁꯦ ꯑꯃꯨꯛꯇꯗꯤ ꯂꯦꯞꯄꯜꯂꯨ ꯀꯩꯗꯧꯔꯒꯦ ꯑꯩ ꯋꯥꯕꯅ ꯌꯥꯗ꯭ꯔꯦꯃꯦ ꯅꯪꯕꯣ ꯅꯪꯅ ꯍꯥꯏꯔꯤ ꯋꯥꯁꯦ ꯅꯪ ꯁꯦꯡꯗꯤ ꯁꯦꯡꯉꯦꯀꯣ ꯀꯔꯤꯒꯨꯝꯕ ꯅꯆꯤꯟ ꯊꯤꯕ ꯇꯥꯔꯒꯗꯤ ꯅꯪ ꯅꯨꯡꯉꯥꯏꯔꯣꯏꯀꯣ ꯑꯩꯒꯤ ꯅꯨꯡꯗꯪꯗꯣ ꯌꯥꯝꯅ ꯁꯛꯇꯤ ꯂꯩꯕ ꯅꯨꯡꯗꯪꯅꯤ ꯅꯪ ꯁꯦꯡꯗꯤ ꯁꯦꯡꯉꯦꯀꯣ ꯑꯁꯦꯡꯕꯒꯤꯅꯤ ꯇꯣꯝꯄꯣꯛ ꯑꯩ ꯅꯪꯁꯨ ꯄꯨꯔꯔꯣꯏ ꯄꯩꯁꯥꯗꯨꯁꯨ ꯑꯃꯠꯇ ꯂꯧꯔꯔꯣꯏ ꯑꯃꯨꯛꯇꯗꯤ ꯂꯦꯞꯄꯜꯂꯨ ꯀꯩꯗꯧꯔꯒꯦ ꯐꯔꯦ ꯐꯔꯦ ꯑꯗꯨꯗꯤ ꯅꯨꯡꯗꯪ ꯑꯁꯦ ꯂꯦꯞꯄꯜꯂꯒꯦꯀꯣ ꯂꯦꯞꯄꯣꯍꯦ ꯅꯨꯡꯗꯪ ꯅꯪ ꯑꯦ ꯅꯨꯡꯗꯪꯗꯤ ꯊꯝꯕ ꯌꯥꯈ꯭ꯔꯦꯅꯦ ꯑꯗꯨꯒ ꯐꯝꯃꯤꯕ ꯃꯣꯔꯥꯁꯤꯗꯤ ꯍꯧꯒꯠꯄ ꯁꯨꯡꯌꯥ ꯍꯦꯛ ꯌꯥꯗꯦꯅꯦ ꯅꯪꯅ ꯍꯧꯒꯠꯅꯤꯡꯉꯦꯅ ꯍꯦꯛꯇ ꯍꯧꯒꯠꯂꯒ ꯆꯠꯄ ꯌꯥꯒꯗꯧꯕ ꯅꯠꯇꯦꯅꯦ ꯑꯩꯅ ꯅꯪꯕꯨ ꯄꯥꯏꯔꯒ ꯆꯤꯡꯈꯠꯇ꯭ꯔꯤ ꯐꯥꯎ ꯅꯪꯅ ꯍꯧꯒꯠꯄ ꯉꯝꯒꯗꯕ ꯅꯠꯇꯦ ꯅꯪ ꯃꯇꯨꯡ ꯃꯅꯥꯎ ꯑꯩꯕꯨ ꯂꯧꯕ ꯂꯥꯛꯀꯗ꯭ꯔꯥ ꯍꯥꯏꯌꯨ ꯃꯗꯨ ꯁꯦꯡꯅ ꯍꯥꯏꯗ꯭ꯔꯤ ꯐꯥꯎ ꯑꯩ ꯅꯪꯕꯨ ꯆꯤꯡꯈꯠꯂꯣꯏ ꯇꯣꯝꯄꯣꯛ ꯑꯩ ꯑꯃꯨꯛ ꯍꯟꯅ ꯅꯪꯕꯨ ꯂꯧꯕ ꯂꯥꯛꯑꯔꯣꯏ ꯅꯪꯅꯦ ꯑꯩꯅ ꯄꯤꯔꯤꯕ ꯁꯦꯟꯐꯝ ꯑꯗꯨꯅ ꯅꯪ ꯅꯨꯡꯉꯥꯏ ꯌꯥꯏꯐꯅ ꯄꯥꯜꯍꯧꯔꯣ ꯑꯩꯕꯨ ꯑꯃꯨꯛꯇ ꯆꯤꯡꯈꯠꯄꯤꯌꯨ ꯑꯩꯅꯦ ꯃꯇꯨꯡ ꯃꯅꯥꯎ ꯅꯪ ꯑꯃꯨꯛ ꯍꯟꯅ ꯂꯧꯕ ꯂꯥꯛꯑꯔꯣꯏ ꯑꯩ ꯆꯠꯂꯒꯦꯕ ꯑꯩꯕꯨ ꯑꯃꯨꯛ ꯆꯤꯡꯈꯠꯄꯤꯌꯣꯕ ꯑꯩ ꯌꯥꯝꯅ ꯋꯥꯔꯦꯕ ꯐꯔꯦ ꯐꯔꯦ ꯅꯪꯅ ꯑꯗꯨꯝꯅ ꯊꯃꯣꯏ ꯁꯦꯡꯅ ꯍꯥꯏꯔꯕꯗꯤ ꯑꯩ ꯅꯪꯕꯨ ꯆꯤꯡꯈꯠꯄꯤꯔꯒꯦ ꯑꯗꯨꯒ ꯀꯔꯤꯒꯨꯝꯕ ꯅꯪꯅ ꯑꯃꯨꯛ ꯍꯟꯅ ꯂꯥꯛꯑꯕꯗꯤꯀꯣ ꯑꯩꯒꯤ ꯏꯊꯤꯛꯁꯦ ꯈꯪꯍꯟꯒꯗꯕꯅꯤꯀꯣ ꯅꯪ ꯑꯁꯨꯝꯅ ꯇꯣꯝꯄꯣꯛꯀꯤ ꯇꯧꯕꯤꯃꯟ ꯈꯪꯕ ꯑꯃꯁꯨꯡ ꯃꯍꯥꯛꯀꯤ ꯂꯧꯁꯤꯡꯅ ꯂꯩꯃꯒ ꯃꯈꯣꯏ ꯑꯅꯤ ꯃꯌꯨꯝ ꯃꯀꯩ ꯁꯥꯔꯗꯨꯅ ꯌꯥꯝꯅ ꯅꯨꯡꯉꯥꯏ ꯌꯥꯏꯐꯅ ꯆꯥꯕ ꯊꯛꯄ ꯋꯥꯠꯇꯕ ꯃꯈꯩ ꯄꯥꯟꯈꯤꯔꯝꯃꯤ